ꯂꯩ ꯍꯦꯛꯅꯕ ꯍꯣꯠꯅꯕꯗ ꯑꯋꯥꯕ ꯃꯥꯌꯣꯛ ꯌꯥꯗꯨꯅ ꯂꯩꯕꯤ ꯅꯤꯉꯣꯜ ꯑꯅꯤꯗꯨꯒꯤ ꯁꯥꯃꯨ ꯃꯥꯌꯣꯛ ꯌꯥꯅ ꯂꯦꯞꯂꯒ ꯊꯧꯕꯅ, "ꯃꯣꯏꯔꯥꯡ ꯏꯆꯟꯁꯤꯡ ꯂꯩ ꯍꯦꯛꯂꯝꯃꯤ꯫ ꯑꯃꯗꯤ ꯃꯁꯛ ꯈꯪꯗꯦꯅ꯫" ꯂꯩꯃꯗꯨ ꯈꯨꯝꯅꯤꯡꯗ ꯈꯨꯝꯅꯤꯡꯗ ꯈꯨꯝꯂꯛꯂꯝꯃꯤ, "ꯑꯧ ꯏꯕꯨꯡ, ꯂꯩ ꯍꯦꯛꯂꯝꯕꯅꯤ꯫ ꯏꯇꯥꯁꯦ ꯊꯤꯌꯥꯝ ꯀꯣꯟꯖꯦꯜꯗꯒꯤꯅꯤ꯫ ꯏꯕꯦꯟ ꯂꯩꯁꯥꯡꯒꯤ ꯃꯁꯨ ꯅꯨꯄꯤꯅꯤ꯫ ꯏꯅꯦ ꯀꯕꯣꯛꯂꯩꯗꯣ ꯃꯥꯒꯤ ꯃꯅꯦꯅꯤ꯫" ꯆꯦꯡꯖꯪ ꯉꯥꯟꯕꯅ, "ꯌꯦꯡꯕꯗꯗꯤ ꯁꯝꯂꯥꯡ ꯀꯣꯏꯀꯛꯅꯕꯤ ꯅꯨꯖꯥ ꯅꯈꯣꯏꯁꯦ ꯑꯃꯠꯇ ꯑꯣꯏꯔꯕꯣꯏ ꯈꯜꯂꯨꯏꯗꯣ꯫ ꯍꯥꯏꯕꯗꯤ ꯃꯣꯏꯔꯥꯡ ꯆꯅꯨ ꯅꯤꯉꯣꯜ, ꯀꯣꯂꯣꯏ ꯃꯤꯡꯂꯦꯟꯗꯤ ꯀꯔꯤ ꯀꯧꯒꯦ ꯅꯇꯥꯁꯤꯒꯤ?" ꯂꯩꯃꯅ, "ꯏꯇꯥꯁꯤꯁꯨ ꯃꯣꯏꯔꯥꯡ ꯏ ꯌꯥꯎꯔꯤꯕꯅꯤ꯫ ꯑꯗꯨꯅ ꯀꯦꯒꯦ ꯆꯅꯨ ꯅꯤꯉꯣꯜ ꯑꯣꯏꯅ ꯎꯔꯝꯕꯁꯨ ꯌꯥꯏ꯫ ꯏꯇꯥꯒꯤ ꯀꯣꯂꯣꯏ ꯃꯤꯡꯂꯦꯟꯗꯤ ꯊꯝꯕꯥꯜ ꯀꯧꯏ, ꯏꯕꯨꯡꯍꯣ꯫" ꯃꯈꯣꯏꯅ ꯉꯥꯡꯅꯔꯤꯕꯁꯤꯡꯗꯨ ꯇꯥꯔꯒ ꯇꯨꯃꯤꯟꯅ ꯃꯆꯤ ꯂꯦꯡꯗꯅ ꯂꯩ꯫ ꯃꯃꯥꯏꯗꯨ ꯑꯃꯨꯛꯃꯨꯛꯁꯨ ꯍꯦꯛ ꯂꯨꯛꯊꯩ꯫ ꯍꯣꯏ ꯃꯥꯏ ꯍꯥꯏꯗꯦ ꯊꯝꯕꯥꯜ꯫ ꯑꯃꯔꯣꯝꯗꯅ ꯋꯥ ꯉꯥꯡꯗꯕ ꯇꯣꯝꯊꯤꯟꯗꯨ ꯃꯤꯠ ꯀꯨꯞꯇꯅ ꯊꯝꯕꯥꯜꯗ ꯌꯦꯡꯉꯤ꯫ ꯅꯨꯡꯁꯤ ꯅꯨꯡꯉꯣꯜꯒꯤ ꯍꯧꯔꯛꯐꯝ ꯑꯍꯥꯟꯕ ꯎꯕꯗ ꯑꯄꯥꯝ ꯅꯨꯡꯁꯤ ꯐꯥꯎꯏ ꯍꯥꯏꯅꯕꯗꯨ ꯊꯣꯛꯂꯔꯦ꯫ ꯇꯣꯝꯊꯤꯟꯒꯤ ꯂꯨꯇꯣꯡꯗ ꯅꯨꯡꯁꯤꯕꯒꯤ ꯏꯆꯦꯜꯅ ꯏꯋꯥꯏ ꯏꯅꯤꯜ ꯀꯟꯁꯤꯟꯕꯒꯨꯝ, ꯃꯥꯒꯤ ꯊꯃꯣꯏ ꯏꯆꯦꯜ ꯂꯩꯔꯥꯏ ꯃꯄꯥꯜꯗ ꯇꯠꯇꯅ ꯀꯥꯏꯍꯧꯕꯒꯨꯝ, ꯊꯃꯣꯏ ꯌꯥꯡꯕꯤ ꯊꯛꯇ ꯇꯦꯟꯋꯥ ꯆꯦꯛꯂꯥꯅ ꯅꯣꯝꯍꯧ ꯅꯣꯝꯍꯧ ꯆꯠꯄꯒꯨꯝ, ꯃꯤꯍꯨꯜ ꯃꯥꯁꯨ ꯅꯣꯝꯍꯧ ꯅꯣꯝꯍꯧ ꯊꯃꯣꯏꯗ ꯂꯥꯡꯕꯨꯝ ꯑꯃ ꯑꯣꯏꯔꯦ꯫ ꯌꯦꯡꯗ ꯌꯦꯡꯁꯤꯜꯂꯕꯁꯨ ꯏꯀꯥꯏ, ꯅꯥꯊꯩꯅꯕ ꯍꯣꯠꯅꯔꯕꯁꯨ ꯑꯔꯦꯝꯕ ꯍꯦꯛꯇ ꯑꯣꯏ꯫ ꯊꯝꯕꯥꯜ ꯇꯣꯝꯊꯤꯟꯅ ꯌꯦꯡꯂꯛꯄ ꯃꯤꯠꯌꯦꯡꯗꯨ ꯃꯉꯣꯟꯗꯗꯤ ꯇꯤꯂꯥꯏꯈꯨꯝꯕꯤ ꯆꯨꯕꯒꯨꯝ ꯐꯥꯎꯔꯝꯃꯤ꯫ ꯆꯦꯡꯖꯪ ꯉꯥꯟꯕꯅ, "ꯏꯆꯜꯁꯤꯡꯁꯤ ꯎꯇꯣꯟ ꯂꯣꯝꯅ ꯁꯥꯠꯄ ꯁꯤꯡꯉꯦꯜ ꯂꯩꯔꯥꯡ ꯎ ꯊꯝꯕꯥꯜꯁꯤ ꯍꯦꯛꯄ ꯉꯝꯗ꯭ꯔꯕ ꯃꯥꯜꯂꯦ꯫ ꯅꯕꯨꯡ ꯑꯩꯈꯣꯏ ꯂꯩꯔꯤꯉꯩ ꯏꯆꯜꯁꯤꯡꯅ ꯀꯔꯤꯒꯤ ꯋꯥꯔꯨꯅꯤ? ꯁꯤꯡꯉꯦꯜ ꯃꯥꯕꯨ ꯍꯦꯛꯄꯗ ꯃꯇꯦꯡ ꯄꯥꯡꯖꯔꯝꯒꯦ꯫" ꯂꯩꯃ ꯅꯤꯄꯥ ꯑꯍꯨꯝꯁꯤ ꯅꯨꯄꯤꯁꯤꯡꯅ ꯌꯥꯝꯅ ꯇꯣꯏꯅ ꯍꯩꯅꯗꯦ꯫ ꯃꯈꯣꯏꯒ ꯅꯛꯁꯤꯟꯅꯕ ꯇꯜꯂꯤ ꯍꯥꯏꯅꯕ ꯅꯨꯄꯥꯁꯤꯡꯗꯨꯅꯤ ꯈꯪꯉꯤ꯫ ꯇꯧꯕꯇꯕꯨ ꯍꯦꯛꯄ ꯉꯝꯗ꯭ꯔꯕ ꯎ ꯊꯝꯕꯥꯜꯁꯤꯕꯨꯗꯤ ꯍꯦꯛꯍꯧꯅꯕ ꯍꯣꯏ ꯍꯥꯏꯗꯨꯅ ꯌꯥꯔꯦ꯫ ꯂꯩꯃꯅ, "ꯅꯆꯟ ꯑꯩꯈꯣꯏꯒꯤꯗꯤ ꯂꯥꯏꯕꯛ ꯐꯕꯅꯤ꯫ ꯏꯕꯨꯡꯍꯣꯏꯅ ꯁꯥꯃ ꯃꯇꯦꯡ ꯄꯥꯡꯕꯤꯒꯦ ꯍꯥꯏꯕꯁꯦ꯫ ꯁꯥꯃꯨ ꯄꯥꯡꯒꯟ ꯀꯟꯕ ꯏꯕꯨꯡꯁꯤꯡꯅ ꯄꯥꯝꯕꯣꯝ ꯇꯤꯡꯕꯤꯔꯝꯃꯣ꯫" ꯅꯨꯄꯤ ꯃꯥꯡꯗ ꯑꯀꯟ ꯁꯥꯕ ꯊꯧꯕꯗꯨ ꯃꯣꯃꯣꯟ ꯅꯣꯛꯂꯒ ꯎ ꯊꯝꯕꯥꯜꯗꯨ ꯀꯥꯈꯠꯂꯤ꯫ ꯎꯇꯣꯟꯂꯣꯝꯗ ꯁꯥꯠꯂꯤꯕ ꯁꯤꯡꯉꯦꯜ ꯂꯩꯔꯥꯡ ꯎ ꯊꯝꯕꯥꯜꯗꯨ ꯐꯖ ꯐꯖꯕ ꯈꯜꯂꯒ ꯍꯦꯛꯏ꯫ ꯂꯩ ꯍꯦꯛꯄ ꯂꯣꯏꯔꯗꯨꯅ ꯌꯦꯟꯗꯥꯏ ꯊꯟꯅ ꯍꯥꯞ ꯅꯤꯉꯣꯜ ꯑꯣꯏꯕꯤ ꯑꯅꯤꯗꯨ ꯊꯥꯡꯖꯤꯡ ꯆꯤꯡꯒꯤ ꯆꯤꯡꯈꯣꯡꯗꯒꯤ ꯃꯣꯡꯕ ꯃꯔꯥꯟꯌꯥꯏ ꯇꯥꯟꯅ ꯈꯣꯡꯗꯣꯏꯔꯛꯏ꯫ ꯄꯥꯈꯪ ꯑꯍꯨꯝꯗꯨꯁꯨ ꯃꯔꯥꯟꯌꯥꯏꯗ ꯄꯥꯡꯂꯛꯂꯦ꯫ ꯄꯥꯈꯪ ꯑꯍꯨꯝꯗꯨ ꯃꯌꯨꯝ ꯌꯧꯕꯒ ꯋꯥ ꯈꯟꯅꯩ꯫ ꯇꯣꯝꯊꯤꯟꯒꯤ ꯄꯥꯈꯪ ꯀꯥꯗ ꯌꯣꯠꯁꯕꯤ ꯃꯈꯣꯡ ꯑꯍꯨꯝ ꯁꯧꯕꯒꯨꯝ ꯑꯍꯨꯝꯗꯨ ꯆꯨꯡꯁꯤꯟꯅꯔꯤ꯫ ꯇꯣꯝꯊꯤꯟꯅ, "ꯏꯇꯥꯎ, ꯄꯥꯈꯪ ꯐꯥꯟꯗ ꯁꯥꯡꯂꯕ ꯆꯍꯤ ꯀꯌꯥ ꯐꯝꯗꯨꯅ ꯂꯥꯛꯄ ꯄꯥꯈꯪ ꯄꯨꯟꯁꯤꯁꯦ ꯍꯥꯏꯗꯣꯛꯅꯤꯡꯂꯦ꯫" ꯆꯦꯡꯖꯉꯥꯟꯕꯅ, "ꯃꯑꯣꯡ ꯃꯥꯜꯍꯜꯂꯒ ꯇꯣꯛꯀꯗꯣꯏꯔꯥ ꯏꯇꯥꯎ?" ꯊꯧꯕꯅ, "ꯏꯇꯥꯎꯒꯤ ꯄꯨꯛꯆꯦꯜ ꯂꯦꯞꯇꯕꯗꯣ ꯑꯩꯈꯣꯏꯗꯤ ꯊꯥꯖꯕꯕꯨ ꯑꯣꯟꯊꯣꯛꯅ ꯋꯥꯈ꯭ꯔꯦ꯫ ꯅꯤꯡꯉꯛ ꯅꯤꯡꯉꯛꯄ ꯇꯧꯕ ꯃꯤꯀꯨꯞ ꯑꯃꯗ ꯍꯦꯛꯇ ꯃꯍꯧꯁꯥ ꯏꯇꯥꯎꯗꯤ ꯄꯨꯛꯆꯦꯜ ꯑꯣꯟꯕꯅꯤ꯫" ꯇꯣꯝꯊꯤꯟꯅ, "ꯍꯟꯗꯛꯇꯤ ꯑꯣꯜꯂꯔꯣꯏ, ꯍꯣꯡꯁꯨ ꯍꯣꯡꯂꯔꯣꯏ꯫ ꯏꯄꯥ ꯏꯄꯨꯒꯤ ꯑꯍꯨꯝꯂꯛ ꯍꯥꯏꯗꯨꯅꯤ꯫ ꯍꯩ ꯂꯩꯒꯨꯝ ꯄꯠ ꯊꯠꯂꯒ ꯍꯦꯛꯀꯅꯤ, ꯆꯤꯟꯒꯅꯤ ꯍꯥꯏꯕꯒꯤ ꯋꯥꯈꯜꯗꯨꯗꯤ ꯂꯥꯞꯅꯕꯨ ꯊꯝꯈ꯭ꯔꯦ꯫ ꯏꯇꯥꯎ ꯑꯅꯤ, ꯅꯇꯥꯎꯒꯤ ꯃꯇꯦꯡ ꯄꯥꯡꯉꯨ꯫ ꯊꯝꯕꯥꯜꯕꯨ ꯑꯩꯒꯤ ꯑꯣꯏꯅꯕ ꯍꯣꯠꯅꯕꯗ ꯑꯄꯥꯝꯕꯩꯅ ꯆꯨꯈ꯭ꯔꯦ, ꯅꯨꯡꯁꯤꯃꯩꯅ ꯋꯥꯏꯈ꯭ꯔꯦ꯫" ꯆꯦꯡꯖꯉꯥꯟꯕꯅ, "ꯏꯇꯥꯎ, ꯍꯥꯏꯅꯈꯤꯕ ꯋꯥꯗꯤ ꯉꯥꯛꯁꯤ, ꯉꯥꯛꯅꯁꯤ꯫ ꯍꯟꯗꯛꯇꯤ ꯏꯇꯥꯎꯒꯤ ꯍꯧꯅꯕꯤ ꯃꯔꯩ ꯃꯔꯥ ꯇꯧꯅꯨ꯫" ꯇꯣꯝꯊꯤꯟꯅ, "ꯏꯇꯥꯎ, ꯇꯧꯔꯣꯏꯗ꯫ ꯊꯝꯕꯥꯜꯕꯨ ꯑꯩꯒꯤ ꯑꯣꯏꯍꯜꯂꯣ꯫ ꯅꯈꯣꯏꯅꯇ ꯍꯥꯏꯕꯇ ꯇꯧꯔꯒ ꯂꯣꯏꯔꯦ ꯀꯩꯅꯣ꯫" ꯊꯧꯕꯅ, "ꯏꯇꯥꯎ, ꯅꯨꯃꯤꯗꯥꯡ ꯋꯥꯏꯒꯤ ꯃꯇꯝꯁꯨ ꯑꯣꯏꯔꯛꯂꯦ꯫ ꯑꯗꯨꯅ ꯊꯥꯡꯖꯤꯡꯒꯤ ꯂꯥꯏꯀꯣꯟꯗ ꯀꯣꯏꯊꯣꯛꯂꯨꯔꯁꯦ꯫ ꯑꯩꯈꯣꯏꯅ ꯍꯦꯛꯄ ꯂꯩꯁꯨ ꯀꯠꯂꯨꯔꯁꯤ꯫ ꯉꯁꯥꯏꯒꯤ ꯑꯅꯤꯗꯨꯁꯨ ꯂꯩꯔꯝꯂꯅꯤ ꯂꯥꯏꯕꯨꯡꯗ꯫ ꯑꯩꯉꯣꯟꯗ ꯊꯥꯖꯕ ꯑꯃ ꯂꯩ, ꯂꯩꯔꯝꯒꯅꯤ ꯍꯥꯏꯕ꯫" ꯊꯧꯕꯅ ꯍꯥꯏꯕ ꯋꯥꯗ ꯃꯈꯣꯏꯁꯨ ꯍꯣꯏ ꯍꯥꯏꯗꯨꯅ ꯆꯔꯩ ꯐꯤꯖꯦꯠ ꯂꯩꯇꯦꯡ ꯇꯧꯗꯨꯅ ꯊꯥꯡꯖꯤꯡꯒꯤ ꯂꯥꯏꯀꯣꯟ ꯌꯧꯔꯛꯂꯦ꯫ ꯊꯧꯕꯅ ꯍꯥꯏꯕꯗꯨꯃꯛ ꯆꯨꯝꯃꯤ꯫ ꯊꯝꯕꯥꯜꯁꯨ ꯂꯩꯃꯒ ꯊꯥꯡꯖꯤꯡ ꯂꯥꯏꯀꯣꯟꯗ ꯂꯩꯔꯝꯃꯤ꯫ ꯊꯝꯕꯥꯜꯕꯨ ꯎꯕꯗ ꯊꯧꯕꯅ, "ꯑꯩꯒꯤ ꯋꯥꯗꯤ ꯈꯦꯠꯇꯣꯛꯇꯅ ꯑꯗꯨꯃꯛ ꯂꯥꯏꯕꯛꯇ ꯇꯝꯗꯨꯅ ꯂꯩꯕꯅꯤ꯫ ꯁꯣꯏꯗꯅ ꯂꯩꯔꯝꯒꯅꯤ ꯍꯥꯏꯕꯗꯣ꯫" ꯆꯦꯡꯖꯉꯥꯟꯕꯅ, "ꯏꯇꯥꯎꯇꯅꯤ ꯈꯪꯕ ꯍꯩꯕ, ꯂꯥꯏꯃꯤꯠꯀꯗꯤ ꯄꯥꯟꯗꯦꯀꯣ꯫" ꯊꯧꯕꯅ, "ꯌꯥꯔꯦꯗ ꯏꯇꯥꯎ꯫" ꯇꯣꯝꯊꯤꯟꯅ, "ꯏꯇꯥꯎ ꯑꯅꯤ, ꯊꯝꯕꯥꯜꯗ ꯃꯥꯏ ꯑꯣꯟꯁꯤꯟꯁꯤꯀꯣ꯫ ꯊꯤꯌꯥꯝ ꯀꯣꯟꯖꯤꯜꯗ ꯍꯟꯗ꯭ꯔꯤꯉꯩꯗꯅꯦ, ꯊꯝꯕꯥꯜꯕꯨ ꯑꯩꯒꯤ ꯈꯨꯠꯇ ꯆꯜꯍꯧꯗꯕ ꯌꯥꯗꯕꯅꯤ꯫" ꯊꯧꯕꯅ, "ꯋꯥꯔꯨꯅꯨ ꯏꯇꯥꯎ, ꯑꯩꯈꯣꯏ ꯂꯩꯔꯤꯕꯁꯤꯗꯤ꯫ ꯏꯕꯨꯙꯧ ꯊꯥꯡꯖꯤꯡ ꯍꯔꯥꯎꯔꯤꯉꯩ ꯃꯅꯨꯡꯁꯤꯗ ꯊꯝꯕꯥꯜꯕꯨ ꯏꯇꯥꯎꯒꯤ ꯁꯣꯏꯗꯅ ꯑꯣꯏꯍꯟꯒꯅꯤ꯫ ꯃꯁꯦ ꯅꯇꯥꯎꯒꯤ ꯂꯦꯡꯗ꯭ꯔꯕ ꯐꯤꯔꯦꯞꯅꯤ꯫" ꯊꯧꯕ ꯆꯦꯡꯖꯥꯡꯉꯥꯟꯕ ꯃꯥꯒꯤ ꯌꯦꯠꯊꯪ ꯑꯣꯏꯊꯪ ꯄꯥꯝꯕꯣꯝ ꯄꯅꯥ ꯑꯣꯏꯈꯤꯕꯅ ꯅꯨꯡꯉꯥꯏꯕ ꯐꯥꯎꯏ꯫ ꯁꯣꯝꯗꯅ ꯀꯝꯗꯧꯔꯤ? ꯊꯥꯡꯖꯤꯡ ꯂꯥꯏꯀꯣꯟꯗꯨꯗ ꯑꯌꯨꯛ ꯌꯦꯟꯗꯥ ꯑꯉꯟꯕ ꯁꯤꯡꯉꯦꯟ ꯂꯩꯔꯥꯡ ꯎ ꯊꯝꯕꯥꯜ ꯍꯦꯛꯂꯨꯕꯗꯨ ꯅꯤꯡꯉꯣꯜ ꯑꯣꯏꯕꯤ ꯑꯅꯤꯗꯨ ꯂꯩ ꯀꯠꯅꯕꯒꯤꯗꯃꯛ ꯊꯧꯔꯥꯡ ꯇꯧꯔꯤ꯫ ꯐꯤꯖꯦꯠ ꯂꯩꯇꯦꯡ ꯅꯤꯡꯊꯤꯅ ꯁꯦꯠꯇꯨꯅ ꯂꯥꯛꯏ ꯅꯤꯡꯉꯣꯜ ꯑꯅꯤꯗꯨꯁꯨ꯫ ꯑꯌꯨꯛ ꯌꯦꯟꯗꯥ ꯑꯉꯟꯕꯗꯒꯤ ꯎꯇꯤ ꯁꯝꯈꯣꯡ ꯇꯦꯡ, ꯆꯤꯡꯍꯤ ꯁꯝꯕꯥꯜ ꯂꯥꯡ, ꯁꯛꯍꯦꯟ ꯃꯤꯡꯁꯦꯜ ꯃꯥꯡꯗ ꯊꯥ, ꯅꯨꯔꯥ ꯃꯤꯔꯦꯜ ꯂꯛꯇꯨꯗ ꯈꯨꯒꯥ ꯅꯥꯟꯕꯤ ꯋꯥꯒꯤ ꯁꯝꯖꯦꯠ ꯇꯣꯅꯥꯟꯕꯤꯅ ꯁꯝꯂꯥꯡ ꯃꯄꯨꯝ ꯊꯤꯠꯅ ꯍꯥꯠꯇꯨꯅ ꯂꯥꯛꯄꯅꯤ꯫ ꯂꯩꯃꯒ ꯊꯝꯕꯥꯜꯒ ꯑꯅꯤꯗꯨ ꯆꯥꯡꯗꯝꯅꯔꯨꯕ ꯃꯇꯝꯗꯗꯤ ꯊꯝꯕꯥꯜꯅꯗꯤ ꯏꯍꯦꯟꯗ ꯍꯦꯜꯂꯤ꯫ ꯊꯥꯡꯖꯤꯡ ꯂꯥꯏꯀꯣꯜꯗ ꯁꯤꯡꯉꯦꯟ ꯂꯩꯔꯥꯡ ꯀꯠꯀꯦ ꯆꯦꯡꯂꯛꯄ ꯅꯨꯄꯥ ꯅꯨꯄꯤ ꯑꯉꯥꯡ ꯑꯍꯜ ꯈꯥꯛꯇ ꯊꯝꯕꯥꯜꯗ ꯌꯦꯡꯉꯤ꯫ ꯂꯥꯏꯒꯤ ꯃꯆꯥ ꯑꯣꯏꯅ ꯎꯔꯦ ꯃꯈꯣꯏꯒꯤ ꯃꯤꯠꯇ꯫ ꯌꯦꯡꯕꯒꯤ ꯄꯦꯟꯕ ꯅꯥꯏꯗꯕꯤ, ꯐꯖꯕꯒꯤ ꯃꯄꯥꯜ ꯂꯩꯇꯕꯤ ꯊꯝꯕꯥꯜ꯫ ꯃꯥꯒꯤ ꯂꯨꯇꯨꯡ ꯇꯥꯕ ꯁꯝꯂꯥꯡꯗꯨ ꯎꯕꯗ ꯏꯟꯈꯠꯂꯛꯄ ꯄꯥꯈꯪ ꯑꯃꯅ, "ꯀꯣꯟꯗ ꯐꯤꯔꯦꯜ ꯏꯒꯨꯝꯕꯤ, ꯂꯨꯇꯨꯡ ꯇꯥꯕ ꯁꯝꯂꯥꯡꯁꯤꯡꯁꯤꯅ ꯇꯨꯡꯗ ꯂꯦꯟꯐꯥꯛ ꯌꯩꯅ ꯊꯥꯗꯔꯤ꯫ ꯁꯦꯂꯣꯏ ꯎꯆꯥꯟ ꯃꯅꯥꯒꯨꯝ ꯅꯥꯞꯄ ꯀꯨꯞꯄ ꯁꯝꯂꯥꯡꯁꯨ ꯁꯝꯕꯨꯜ ꯑꯃꯠꯇꯕꯨ ꯌꯦꯠꯍꯟꯗꯦ, ꯁꯝꯂꯥꯡ ꯑꯃꯠꯇ ꯆꯣꯏꯍꯟꯗꯦ꯫ ꯃꯥꯒꯤ ꯁꯝꯂꯥꯡꯒꯤ ꯅꯨꯡꯁꯤꯔꯕ ꯆꯤꯡꯍꯤ ꯃꯅꯝꯁꯤꯗ ꯊꯃꯣꯏ ꯐꯥꯖꯤꯟ ꯄꯨꯟꯁꯤꯟꯕ ꯌꯥꯔꯛꯇ꯭ꯔꯦ꯫" ꯑꯎꯞ ꯂꯥꯡꯒꯤ ꯃꯑꯣꯡꯒꯨꯝ ꯂꯨꯃꯥꯡ ꯇꯥꯕ ꯁꯝꯂꯥꯡꯗꯨ ꯁꯤꯡꯉꯦꯟ ꯂꯩꯔꯥꯡꯒ ꯄꯥꯡꯀꯛꯅꯤ꯫ ꯁꯝꯂꯥꯡ ꯃꯔꯨꯝꯗ ꯂꯣꯠꯇꯨꯅ ꯂꯩꯕꯤ ꯊꯥꯖꯒꯨꯝꯕꯤ ꯃꯥꯏꯊꯣꯡ, ꯈꯨꯠꯇ ꯂꯩ ꯄꯣꯂꯥꯡꯗꯨ ꯄꯥꯏ, ꯊꯥꯡꯖꯤꯡ ꯂꯥꯏꯀꯣꯟꯗ ꯁꯤꯡꯉꯦꯟ ꯂꯩꯔꯥꯡ ꯀꯠꯇꯣꯏꯒꯤ ꯁꯦꯝ ꯁꯥꯔꯝꯃꯤ꯫ ꯑꯌꯨꯛ ꯌꯦꯟꯗꯥꯗ ꯍꯦꯛꯂꯛꯄ ꯁꯤꯡꯉꯦꯟ ꯂꯩꯔꯥꯡꯗꯨ ꯆꯤꯡꯉꯨ ꯃꯀꯥꯗ ꯀꯠꯂꯤ ꯅꯤꯡꯉꯣꯜ ꯑꯣꯏꯕꯤ ꯑꯅꯤꯗꯨ꯫ ꯇꯥꯟꯖꯥꯗꯨꯗ ꯇꯣꯝꯊꯤꯟꯁꯨ ꯂꯩ ꯀꯠꯄ ꯆꯪꯂꯛꯏ꯫ ꯇꯣꯝꯊꯤꯟꯗꯤ ꯂꯩ ꯀꯠꯄꯗ ꯈꯣꯏꯖꯪꯂꯨꯗꯦ꯫ ꯍꯨꯔꯥꯟ ꯍꯨꯔꯥꯟꯅ ꯊꯝꯕꯥꯜꯗ ꯂꯣꯟꯅ ꯌꯦꯡꯉꯤ꯫ ꯊꯝꯕꯥꯜ ꯂꯩꯗꯨ ꯀꯠꯂꯒ ꯄꯨꯛꯅꯤꯡ ꯆꯦꯠꯅ ꯏꯕꯨꯙꯧ ꯑꯃꯗꯤ ꯏꯕꯦꯟꯗꯧ ꯑꯅꯤꯒꯤ ꯃꯐꯝꯗ ꯃꯥꯒꯤ ꯑꯄꯥꯝꯕ ꯅꯤꯔꯤ꯫ ꯊꯝꯕꯥꯜ ꯃꯃꯤꯠ ꯑꯅꯤꯗꯨ ꯎꯏꯁꯤꯟꯅ ꯄꯥꯏꯃ ꯄꯨꯛꯅꯤꯡ ꯁꯦꯂꯣꯏ ꯅꯤꯛꯇꯅ ꯃꯥꯒꯤ ꯅꯤꯡꯖꯕ ꯊꯨꯡꯅꯕ ꯑꯁꯨꯝꯅ ꯄꯨꯛꯅꯤꯡ ꯋꯥꯈꯜ ꯊꯋꯥꯏ ꯍꯛꯆꯥꯡ ꯃꯔꯤꯃꯛꯅ ꯑꯃꯠꯇ ꯑꯣꯏꯅ ꯊꯝꯕꯥꯜꯅ ꯃꯃꯥ ꯃꯆꯥ ꯑꯅꯤꯒꯤ ꯑꯐ ꯌꯥꯏꯐ ꯅꯨꯡꯉꯥꯏꯅꯕ ꯅꯤꯔꯝꯃꯤ꯫ ꯃꯌꯨꯝꯗ ꯂꯩꯍꯧꯕ ꯄꯂꯦꯝ ꯃꯃꯥ ꯑꯄꯣꯛꯄꯤꯒꯤꯁꯨ ꯌꯥꯎꯅ ꯆꯤꯡꯉꯨ ꯃꯥꯕꯨ ꯆꯦꯠꯅ ꯊꯧꯅꯤꯔꯛꯄ ꯏꯈꯪ ꯈꯪꯍꯧꯗꯅ ꯊꯝꯕꯥꯜ ꯃꯥꯒꯤ ꯃꯤꯠꯁꯅꯥ ꯑꯅꯤꯅ ꯊꯥꯡꯖꯤꯡ ꯆꯤꯡ ꯑꯣꯏꯅ ꯎꯔꯛꯏ꯫ ꯀꯦꯒꯦ ꯉꯥꯡꯉꯣꯏ ꯃꯣꯏꯔꯥꯡ ꯀꯪꯂꯩ ꯂꯩꯀꯣꯜꯄꯨꯡꯗ ꯆꯤꯉꯨ ꯊꯥꯡꯖꯤꯡ ꯀꯣꯏꯔꯦꯜ ꯅꯤꯡꯊꯧꯒꯤ ꯀꯣꯂꯣꯏ ꯃꯤꯡꯂꯦꯟꯕꯨ ꯆꯥꯅꯨꯡ ꯅꯤꯡꯊꯧ ꯇꯔꯦꯡꯕ ꯀꯧꯅ ꯃꯤꯡꯊꯣꯜꯕꯗꯤ ꯈꯣꯌꯨꯝ ꯂꯥꯏꯕꯨꯡꯊꯧ ꯃꯥꯄꯜꯒ ꯂꯥꯏ ꯅꯨꯔꯥ ꯇꯔꯦꯠꯀ ꯇꯨꯔꯩꯃ ꯃꯥꯄꯜ, ꯂꯥꯏ ꯄꯥꯈꯪ ꯇꯔꯦꯠ, ꯈꯣꯏꯃꯣꯝ ꯂꯝꯂꯩꯃ ꯇꯔꯦꯠꯀ ꯂꯥꯏ ꯁꯔꯣꯏ 61ꯒ ꯂꯣꯏꯅꯗꯨꯅ ꯂꯥꯏꯔꯨꯞꯂꯦꯟꯅ ꯇꯤꯅꯥ ꯆꯤꯡꯁꯥꯡ ꯅꯥꯄꯣꯝ ꯇꯔꯦꯠ ꯐꯥꯡꯕ ꯆꯤꯡꯖꯥꯎ ꯑꯁꯤꯗ ꯈꯣꯌꯨꯝ ꯂꯥꯏ ꯇꯤꯟꯅꯔꯝꯃꯤ꯫ ꯊꯥꯡꯖꯤꯡ ꯆꯤꯡ ꯑꯁꯤꯒꯤ ꯃꯇꯣꯟꯗꯅ ꯁꯅꯥ ꯁꯪꯒꯥꯏꯁꯥ ꯁꯅꯥ ꯇꯥꯡꯕꯟꯗ ꯐꯝꯗꯦꯡꯗꯨꯅ ꯏꯕꯨꯙꯧ ꯊꯥꯡꯖꯤꯡꯅ ꯈꯣꯌꯨꯝ ꯂꯥꯏꯁꯤꯡꯒꯤ ꯋꯥꯌꯦꯜ ꯁꯤꯟꯊꯥ ꯇꯧꯕꯗꯨ ꯊꯝꯕꯥꯜ ꯃꯃꯤꯠꯇ ꯎꯔꯦ꯫ ꯂꯥꯏ ꯄꯥꯈꯪ ꯑꯃꯅ ꯁꯟꯊꯣꯡ ꯇꯥꯟꯗꯣꯡ ꯃꯄꯨ ꯅꯤꯡꯊꯧ ꯑꯣꯏꯔꯤꯕ, ꯂꯤꯊꯤꯛ ꯀꯣꯟꯗꯤ ꯀꯣꯟꯁꯦꯟꯕ, ꯂꯤꯔꯦꯟ ꯀꯣꯟꯗꯤ ꯀꯣꯟꯈꯥꯕ, ꯂꯥꯏꯅꯤꯡꯊꯧ ꯀꯛꯌꯦꯜ ꯃꯔꯤꯜ ꯀꯣꯟꯁꯤꯕ, ꯉꯥꯅꯨ ꯈꯨꯟ ꯀꯣꯂꯣꯏꯕ, ꯌꯥꯔꯧ ꯁꯗꯨꯡꯄꯨꯛ ꯁꯥꯔꯧ ꯍꯩꯕꯨ, ꯀꯣꯅꯥ ꯃꯇꯩꯅ ꯀꯣꯟꯃꯥꯕꯑꯣ, ꯄꯥꯃꯦꯜ ꯎ ꯊꯝꯕꯥꯜ ꯅꯝꯉꯥꯟꯕ ꯂꯥꯏꯅꯤꯡꯊꯧꯑꯣ꯫ ꯂꯝꯂꯩꯃ ꯑꯃꯅ ꯈꯨꯒꯥ ꯆꯥꯟꯕꯤ ꯂꯩꯇꯥꯟꯄꯣꯛ, ꯑꯔꯦꯡ ꯀꯥꯏꯕ ꯂꯦꯡꯀꯥꯏꯕ, ꯂꯦꯡꯅ ꯀꯧꯕ ꯎꯃꯩꯔꯣꯡꯒꯤ ꯂꯥꯏꯇꯣꯡꯕꯅ ꯁꯦꯡꯖꯤꯟꯂꯝ, ꯈꯨꯒꯥꯕꯅ ꯂꯩꯍꯣꯠ ꯂꯝꯗꯒꯤ, ꯂꯝꯒꯍꯟꯕꯤ ꯅꯣꯡꯕꯥꯜ ꯂꯩꯌꯥ ꯂꯩꯃ ꯂꯩꯆꯜ ꯊꯟꯕꯤ ꯐꯟꯕꯤ ꯐꯤꯃꯥꯡ ꯐꯝꯕꯤ, ꯄꯥꯁꯣꯠ ꯂꯝꯂꯣꯏ ꯇꯥꯟꯕꯤꯒ ꯆꯤꯉꯨ ꯅꯁꯥꯅꯧ ꯅꯇꯩ ꯅꯅꯥꯎ ꯑꯅꯤꯃꯛꯅ ꯁꯨꯡꯃꯣꯝꯅ ꯁꯨꯅ ꯊꯥꯡꯖꯤꯟ, ꯂꯪꯒꯨꯝꯅ ꯁꯨꯡꯖꯤꯟꯅ ꯊꯧꯊꯥꯕ, ꯄꯥꯃꯦꯜ ꯀꯦꯀ꯭ꯔꯨ ꯃꯔꯨꯒꯨꯝ ꯊꯥꯡꯒꯣꯟꯕ, ꯈꯨꯝꯖꯤꯡ ꯀꯣꯔꯤ ꯀꯥꯐꯥꯕ ꯂꯥꯏꯅꯤꯡꯊꯧ, ꯀꯦꯒꯦ ꯂꯥꯏꯗꯤ ꯇꯔꯦꯠꯅ ꯅꯥꯒꯥꯏꯐꯝ ꯌꯥꯡꯕ ꯅꯔꯩ ꯈꯪꯗꯅ ꯄꯟꯒꯟ ꯇꯔꯨꯛ ꯃꯦꯟꯗꯥꯡ ꯂꯥꯏꯕꯨ ꯇꯅꯥ ꯈꯟꯕ ꯂꯥꯏꯅꯤꯡꯊꯧ, ꯈꯣꯌꯨꯝ ꯁꯅꯈꯣꯡꯈꯥꯕꯨ ꯍꯟꯅ ꯍꯟꯅ ꯈꯨꯔꯨꯝꯖꯩ꯫ ꯑꯁꯨꯝꯅ ꯂꯥꯏ ꯄꯥꯈꯪꯗꯨꯒ ꯂꯝꯂꯩꯃꯗꯨꯒ ꯊꯥꯡꯖꯤꯡ ꯆꯤꯡꯒꯤꯅ ꯆꯤꯡꯁꯥ ꯅꯥꯄꯣꯝꯗꯨꯗ ꯂꯥꯏ ꯈꯨꯟꯗꯤꯟꯅꯕ ꯃꯔꯛꯇ ꯂꯥꯏ ꯄꯧꯁꯥꯅꯔꯛꯄ ꯂꯥꯏ ꯄꯥꯈꯪ ꯂꯥꯏ ꯅꯨꯔꯥꯁꯤꯡꯗꯨ ꯍꯔꯥꯎ ꯃꯊꯣꯏ ꯀꯥ ꯖꯒꯣꯏ ꯈꯨꯊꯦꯛ ꯇꯝꯃꯤ꯫ ꯊꯝꯕꯥꯜ ꯑꯃꯠꯇ ꯆꯤꯠꯊꯗꯦ꯫ ꯃꯃꯤꯠꯇ ꯂꯥꯏꯁꯤꯡꯗꯨꯅ ꯇꯧꯔꯤꯕꯗꯨ ꯎꯏ꯫ ꯂꯥꯏ ꯃꯌꯥꯝꯗꯨ ꯍꯔꯥꯎ ꯃꯣꯃꯣꯟ ꯃꯤꯅꯣꯛꯇꯝ ꯑꯃꯠꯇ ꯑꯣꯏꯅ ꯂꯥꯏ ꯄꯥꯈꯪ ꯂꯥꯏ ꯅꯨꯔꯥꯁꯤꯡꯗꯨ ꯑꯄꯨꯟꯕ ꯈꯣꯟꯖꯦꯜꯗ ꯈꯦꯟꯆꯣꯔꯦ, ꯈꯦꯟꯆꯣꯔꯦ, ꯈꯦꯟꯆꯣ ꯂꯥꯡꯃꯩ ꯈꯦꯟꯆꯣꯔꯦ, ꯑꯊꯤꯡꯀꯥꯔꯦ, ꯊꯤꯡꯀꯥꯔꯦ, ꯊꯤꯡꯀꯥ ꯔꯥꯃꯩ ꯊꯤꯡꯀꯥꯔꯦ, ꯅꯇꯩꯃ ꯐꯨꯡꯒꯥ ꯅꯥꯛꯐꯝꯕꯤꯅ ꯃꯤꯊꯤ ꯃꯤꯔꯨꯝ ꯅꯥꯏ, ꯊꯤꯡꯀꯨ ꯅꯝꯕꯣꯜ ꯅꯣꯏ ꯅꯣꯏ, ꯍꯋꯥꯏ ꯊꯥꯡꯄꯥꯛ ꯃꯊꯪ ꯄꯥꯛ, ꯂꯥꯏꯔꯩꯃꯒꯤ ꯇꯤꯟꯂꯤ ꯈꯣꯡ, ꯂꯥꯏꯅꯤꯡꯊꯧꯒꯤ ꯇꯤꯟꯂꯤ ꯀꯥꯛ, ꯏꯃꯤꯡ ꯏꯃꯥꯡ ꯍꯥꯏꯔꯧꯅ, ꯈꯨꯠꯄꯥꯛ ꯍꯥꯏꯔꯩꯅ, ꯍꯪꯆꯦ ꯀꯣꯟꯂꯣ ꯀꯣꯟꯂꯣ꯫ ꯑꯁꯨꯝꯅ ꯂꯥꯏꯁꯤꯡꯗꯨꯅ ꯅꯣꯛꯈꯤꯗꯨꯅ ꯍꯔꯥꯎ ꯃꯊꯣꯏ ꯄꯧꯁꯥꯅ ꯍꯔꯥꯎ ꯃꯊꯣꯏ ꯀꯥ꯫ ꯃꯤꯠꯇꯨ ꯄꯤ ꯏꯍꯧꯅ ꯃꯁꯥꯗ ꯅꯤꯛꯄ ꯑꯃꯒ ꯂꯣꯏꯅꯅ ꯇꯅꯤꯛ ꯇꯅꯤꯛꯄ ꯈꯥꯡꯂꯤꯕ ꯊꯝꯕꯥꯜꯕꯨ ꯂꯩꯃꯅ ꯃꯁꯥ ꯅꯣꯝꯗꯨꯅ ꯀꯧꯏ꯫ ꯊꯝꯕꯥꯜꯒꯤ ꯃꯤꯠꯂꯨ ꯑꯅꯤꯗ ꯄꯤꯒꯤ ꯏꯆꯦꯜꯅ ꯅꯥꯏꯔꯤꯕ ꯃꯁꯥꯗꯨ ꯀꯔꯤꯒꯨꯝꯕ ꯑꯃꯅ ꯀ꯭ꯔꯛ ꯂꯥꯛꯁꯤꯟꯕꯗꯧꯅ ꯂꯩꯔꯤ꯫ ꯑꯅꯤꯗꯨ ꯑꯋꯥꯏ ꯑꯈꯨꯝ ꯇꯧꯅꯩ꯫ "ꯀꯩꯗꯧꯔꯦ ꯏꯇꯥ ꯊꯝꯕꯥꯜ? ꯑꯩꯗꯤ ꯃꯤꯍꯨꯜ ꯁꯨꯗ꯭ꯔꯦ ꯉꯁꯤꯒꯤ ꯏꯇꯥꯒꯤ ꯃꯇꯧꯁꯦ꯫" "ꯈꯣꯏꯅꯧ, ꯑꯩꯗꯤ ꯂꯥꯏ ꯈꯣꯏꯔꯝꯂꯒ ꯇꯔꯪ ꯃꯥꯂꯪ ꯑꯃꯗ ꯇꯥꯔꯨꯔꯦ꯫ ꯏꯁꯥꯁꯦ ꯆꯤꯡ ꯀꯥꯕꯗꯧꯅ ꯌꯥꯝꯅ ꯋꯥꯏ꯫ ꯁꯥꯗꯧ ꯊꯣꯡꯉꯦ, ꯋꯥꯕꯅꯦ ꯐ꯭ꯔꯦ ꯂꯥꯎꯔꯦ꯫" "ꯏꯇꯥ ꯊꯝꯕꯥꯜ, ꯅꯪ ꯅꯁꯥꯁꯦ ꯌꯦꯡꯕꯗ ꯏꯅꯨꯡ ꯅꯨꯡꯉꯥꯏꯇꯕꯗꯧꯅ ꯇꯧꯏ꯫ ꯈꯔꯁꯨ ꯄꯣꯊꯥꯎ꯫ ꯅꯪꯅ ꯍꯦꯛ ꯂꯥꯛꯉꯩꯗꯒꯤ ꯃꯐꯝꯁꯤꯗ ꯃꯤꯀꯨꯞ ꯑꯃꯠꯇꯁꯨ ꯄꯣꯊꯥꯕ ꯎꯗꯦ꯫ ꯑꯗꯨꯅ ꯑꯣꯏꯔꯝꯕꯁꯨ ꯌꯥꯏ꯫ ꯉꯁꯥꯏꯁꯨ ꯂꯩ ꯍꯦꯛꯄꯅꯤ ꯍꯥꯏꯗꯨꯅ ꯊꯥꯡꯖꯤꯡ ꯆꯤꯡꯈꯣꯡ ꯇꯝꯅ ꯆꯠꯂꯨꯕꯒꯤ ꯋꯥꯗꯅ ꯑꯣꯏꯔꯤꯅꯤ꯫" ꯑꯁꯨꯝꯅ ꯋꯥꯔꯤ ꯁꯥꯔꯤꯉꯩ ꯑꯃꯥꯏꯕꯤ ꯑꯃꯅ ꯄ꯭ꯔꯞ ꯄ꯭ꯔꯞ ꯆꯪꯁꯤꯜꯂꯛꯑꯒ ꯃꯈꯣꯏ ꯑꯅꯤꯗ ꯌꯦꯡꯅ ꯍꯥꯏꯔꯛꯏ, "ꯏꯃꯣꯝ ꯑꯅꯤꯒꯤꯅꯤ ꯍꯥꯏꯗꯅ ꯆꯤꯡꯉꯨ ꯃꯉꯣꯟꯗ ꯀꯠꯄ ꯍꯩꯅꯝ ꯂꯩꯔꯝꯁꯦ ꯄꯤꯔꯕꯅꯤ꯫ ꯃꯁꯤ ꯆꯥꯔꯒꯅꯦ ꯃꯤꯊꯣꯏꯕ ꯃꯤꯍꯦꯟꯕ ꯁꯤꯗ ꯌꯥꯏ ꯅꯥꯗ ꯌꯥꯏ ꯐꯪꯕ ꯄꯨꯟꯁꯤ ꯅꯨꯡꯁꯥꯡꯕ ꯑꯣꯏꯖꯧ꯫" ꯑꯃꯥꯏꯕꯤ ꯑꯗꯨꯅ ꯂꯥꯗ ꯍꯥꯞꯂꯒ ꯄꯤꯔꯛꯂꯤꯕ ꯍꯩꯅꯝ ꯂꯩꯅꯝꯗꯨ ꯑꯅꯤꯗꯨ ꯂꯧꯁꯤꯜꯂꯤ꯫ ꯃꯥꯏꯕꯤꯗꯨꯅ ꯊꯝꯕꯥꯜꯗ ꯃꯨꯟꯅ ꯌꯦꯡꯉꯤ꯫ ꯍꯩ ꯂꯩꯗꯨ ꯄꯤꯕ ꯃꯇꯝꯗ ꯊꯝꯕꯥꯜꯒꯤ ꯈꯨꯠꯁꯥꯗ ꯃꯥꯏꯕꯤꯗꯨꯅ ꯍꯥꯏꯐꯦꯠꯇꯅꯤ ꯊꯦꯡꯈꯤꯕ꯫ ꯃꯥꯏꯕꯤꯗꯨꯒꯤ ꯃꯁꯥꯗ ꯀꯔꯤꯒꯨꯝꯕ ꯑꯃ ꯐꯥꯎꯏ꯫ ꯆꯤꯟꯕꯥꯟꯗꯗꯤ ꯀꯥꯡꯊꯣꯛꯇꯦ, ꯋꯥꯈꯜꯗꯗꯤ ꯈꯜꯂꯤꯕꯅꯤ, "ꯃꯁꯤꯒꯤ ꯅꯨꯄꯤ ꯃꯆꯥꯁꯤ ꯑꯆꯝꯕꯗꯤ ꯅꯠꯇꯦ꯫ ꯃꯉꯣꯟꯗ ꯃꯤ ꯈ꯭ꯋꯥꯏꯒ ꯃꯥꯟꯅꯗꯕ ꯍꯤꯌꯥꯏ ꯑꯃꯗꯤ ꯌꯥꯎꯔꯤ꯫ ꯁꯤꯔꯨꯕꯗꯒꯤ ꯍꯜꯂꯛꯄꯤ, ꯑꯁꯤ ꯂꯩꯕꯥꯛꯄꯨ ꯃꯥꯏꯊꯤꯕ ꯄꯤꯔꯝꯕꯤ ꯅꯃꯨ ꯈꯣꯌꯨꯝ ꯑꯅꯤꯒꯤ ꯂꯥꯡꯑꯣꯜ ꯂꯪꯗꯥꯏ ꯁꯣꯏꯗꯅ ꯑꯣꯏꯒꯅꯤ꯫" ꯎꯟꯁꯥꯅ ꯀꯨꯞꯄ ꯃꯤꯑꯣꯏꯕꯅꯤ, ꯃꯅꯨꯡ ꯃꯄꯥꯜ ꯅꯥꯏꯕ ꯆꯠꯄ ꯇꯥꯏꯕꯪ ꯃꯄꯣꯛꯇ ꯅꯨꯡꯂꯣꯟꯗ ꯑꯃꯥꯏꯕꯤꯗꯨꯅ ꯈꯜꯂꯤꯕ ꯋꯥꯈꯜꯗꯨ ꯀꯔꯤꯅꯣ ꯍꯥꯏꯕꯗꯤ ꯈꯪꯂꯝꯗꯦ꯫ ꯑꯃꯥꯏꯕꯤꯗꯨꯅ ꯃꯈꯣꯏ ꯑꯅꯤꯗ ꯑꯣꯟꯁꯤꯜꯂꯒ ꯑꯃꯨꯛ, "ꯏꯃꯣꯝ ꯑꯅꯤꯃꯛ ꯇꯥꯎ, ꯅꯃꯥ ꯋꯥ ꯍꯥꯏꯒꯦꯗꯣ꯫ ꯏꯕꯨꯙꯧ ꯃꯥꯒꯤ ꯍꯔꯥꯎ ꯁꯛꯁꯦꯝ ꯇꯝꯕꯗꯤ ꯆꯍꯤ ꯀꯨꯝꯖꯥ ꯑꯃꯅ ꯈꯣꯡꯕꯥꯜ ꯂꯝ ꯊꯣꯛꯏ, ꯀꯨꯝꯖꯥ ꯑꯃꯅ ꯆꯤꯉꯨ ꯂꯩꯌꯥꯝ ꯆꯪꯗꯨꯅ ꯇꯨꯕꯨ ꯈꯣꯡꯕꯨ ꯇꯣꯡꯉꯤꯗꯣ, ꯀꯨꯝꯖꯥ ꯑꯃꯅ ꯌꯨꯝꯐꯝꯃꯤ꯫ ꯍꯟꯗꯛ ꯀꯨꯝ ꯍꯔꯥꯎꯕꯗꯤ ꯈꯣꯡ ꯆꯤꯡꯒꯗꯧꯔꯤ꯫ ꯑꯗꯨꯅ ꯏꯃꯣꯝ ꯑꯅꯤꯃꯛ ꯀꯨꯝꯁꯤ ꯀꯨꯝꯖꯥ ꯍꯔꯥꯎꯕꯁꯤꯗ ꯈꯣꯡ ꯆꯤꯡꯕ ꯌꯥꯎꯔꯕꯗꯤ ꯏꯃꯣꯝ ꯑꯅꯤꯒꯤ ꯌꯥꯏꯐꯕ ꯑꯣꯏꯒꯅꯤ꯫ ꯌꯥꯎꯗꯕ ꯌꯥꯔꯣꯏꯀꯣ꯫" ꯃꯈꯣꯏ ꯑꯅꯤꯁꯨ ꯏꯃꯥ ꯃꯥꯏꯕꯤꯗꯨꯅ ꯊꯋꯥꯏ ꯇꯥꯅ ꯍꯥꯏꯕꯗꯨ ꯇꯥꯔꯒ, "ꯍꯣꯏ, ꯁꯣꯏꯗꯅ ꯌꯥꯎꯒꯦ" ꯍꯥꯏꯗꯨꯅ ꯌꯥꯔꯦ꯫ ꯑꯃꯥꯏꯕꯤꯗꯨꯁꯨ ꯊꯥꯡꯖꯤꯡ ꯂꯥꯏꯀꯣꯟꯗꯨꯗ ꯂꯦꯞꯇꯨꯅ ꯂꯩꯍꯧꯔꯦ꯫ ꯑꯅꯤꯗꯨꯁꯨ ꯍꯩꯂꯝ ꯂꯩꯅꯝ ꯄꯨꯗꯨꯅ ꯊꯥꯡꯖꯤꯡ ꯂꯥꯏꯀꯣꯟꯗꯒꯤ ꯊꯣꯔꯛꯂꯦ꯫ ꯃꯤꯌꯥꯝ ꯇꯤꯟꯕ ꯃꯔꯛꯇꯒꯤ ꯅꯥꯊꯩꯔꯛꯂꯦ꯫ ꯃꯤꯒ ꯌꯥꯝꯕꯅꯦ꯫ ꯊꯝꯕꯥꯜ ꯑꯃꯗꯤ ꯂꯩꯃꯕꯨ ꯉꯁꯥꯏꯋꯥꯏ ꯎꯈꯤꯕ ꯅꯨꯡꯁꯤ ꯀꯥꯏꯍꯧꯒꯦ, ꯄꯥꯎꯈꯣꯡ ꯆꯟꯒꯦ ꯈꯜꯂꯝꯕ ꯄꯥꯈꯪ ꯑꯍꯨꯝꯗꯨꯗꯤ ꯅꯤꯡꯕ ꯀꯥꯏꯔꯦ꯫ ꯉꯁꯥꯏꯋꯥꯏꯗꯤ ꯍꯩꯔꯥꯡ ꯂꯩꯔꯥꯡ ꯀꯠꯄ ꯎꯈꯤꯕꯅꯤ, ꯑꯗꯨꯕꯨ ꯃꯤꯅ ꯆꯤꯛꯅ ꯆꯥꯏꯅ ꯉꯝꯗꯅ ꯇꯤꯟꯈꯤꯕꯅ ꯀꯗꯣꯝꯗ ꯆꯠꯈꯤꯕꯅꯣ ꯍꯥꯏꯕ ꯈꯪꯍꯧꯗ꯭ꯔꯦ꯫ ꯑꯍꯨꯝꯗꯨ ꯄꯨꯛꯃꯦꯟ ꯄꯥꯎꯃꯦꯟꯅꯩ꯫ "ꯎꯍꯧꯗ꯭ꯔꯦ, ꯏꯇꯥꯎ ꯇꯣꯝꯊꯤꯟ, ꯊꯝꯕꯥꯜꯗꯨ ꯀꯗꯣꯝ ꯆꯠꯈ꯭ꯔꯕꯅꯣ?" "ꯃꯤꯒ ꯆꯤꯜꯂꯦ, ꯁꯤꯗꯕꯨ ꯃꯤꯠꯁꯦ ꯃꯤꯠꯌꯦꯡ ꯁꯥꯟꯅꯗꯤ ꯌꯦꯡꯈꯤꯕꯅꯤ꯫ ꯀꯝꯗꯧꯅ ꯇꯥꯝꯈꯤꯕꯅꯣ? ꯋꯥꯈꯜ ꯑꯣꯏꯍꯧꯗ꯭ꯔꯦ꯫ ꯅꯨꯃꯤꯠ ꯊꯥꯕꯨ ꯍꯨꯏꯅ ꯆꯥꯕ꯭ꯔꯥ? ꯏꯇꯥꯎ ꯊꯧꯕ, ꯏꯇꯥꯎ ꯆꯦꯡꯖꯥꯡꯉꯥꯟꯕ, ꯊꯥꯡꯖꯤꯡ ꯍꯔꯥꯎꯕꯁꯨ ꯂꯣꯏꯒꯗꯕ ꯅꯨꯃꯤꯠꯁꯤꯡ ꯉꯝꯂꯣꯏ꯫ ꯈꯔꯗꯤ ꯂꯩꯔꯤ꯫ ꯃꯁꯤꯗ ꯊꯣꯏꯅ ꯅꯨꯡꯅꯥꯡꯅꯤꯡꯉꯥꯏ ꯂꯩꯇꯦ꯫ ꯑꯗꯨꯕꯨ ꯏꯇꯥꯎ ꯑꯅꯤꯅ ꯑꯩꯒꯤ ꯊꯦꯡ ꯂꯧꯅꯤꯡꯕꯗꯤ ꯊꯨꯡꯍꯟꯕꯤꯌꯨ꯫" "ꯀꯔꯤꯒꯤ ꯊꯨꯡꯍꯜꯂꯣꯏ ꯏꯇꯥꯎ? ꯏꯕꯨꯙꯧ ꯃꯣꯏꯔꯥꯡ ꯊꯥꯡꯖꯤꯡꯅ ꯈꯪꯁꯅꯨ꯫" ꯑꯁꯨꯝꯅ ꯄꯥꯈꯪ ꯑꯍꯨꯝꯗꯨ ꯉꯥꯏꯍꯥꯛ ꯊꯥꯡꯖꯤꯡ ꯂꯥꯏꯀꯣꯟꯗ ꯂꯩꯔꯝꯂꯒ ꯃꯣꯡꯕ ꯃꯔꯥꯟꯌꯥꯏꯗ ꯈꯣꯡꯗꯣꯏ ꯏꯍꯨꯜ ꯇꯝꯈꯔꯦ꯫ ꯍꯥꯏꯅ ꯍꯥꯏꯅ ꯈꯥꯝꯕ ꯌꯥꯗꯕ ꯃꯇꯝꯅꯤ꯫ ꯅꯨꯃꯤꯗꯥꯡ ꯋꯥꯏꯒꯤ ꯃꯇꯝ ꯑꯣꯏꯔꯛꯂꯦ꯫ ꯊꯥꯡꯖꯤꯡ ꯂꯥꯏꯀꯣꯟꯒꯤ ꯂꯥꯏꯕꯨꯡꯗꯨꯗ ꯍꯔꯥꯎ ꯃꯊꯣꯏꯀꯥ ꯁꯂꯥꯏ ꯏꯆꯥ ꯀꯌꯥꯅ ꯌꯦꯠ ꯑꯣꯏ ꯈꯥꯏꯅ ꯖꯒꯣꯏ ꯈꯨꯊꯦꯛ ꯇꯝꯂꯤ꯫ ꯀꯨꯝꯒꯤ ꯅꯣꯡꯅ ꯅꯣꯡꯍꯧ ꯉꯥꯎꯕ ꯃꯇꯝ ꯑꯣꯏꯕꯅ ꯅꯣꯡꯁꯨ ꯆꯥꯡ ꯑꯃꯗ ꯍꯟꯗꯛ ꯃꯔꯛ ꯏꯇꯠ ꯇꯠꯇꯅ ꯆꯨꯏ꯫ ꯅꯨꯃꯤꯗꯥꯡꯁꯤꯗꯁꯨ ꯍꯩꯊꯔꯤ꯫ ꯊꯝꯕꯥꯜ ꯅꯨꯃꯤꯗꯥꯡꯒꯤ ꯇꯔꯥ ꯆꯥꯕ ꯇꯣꯛꯂꯦ꯫ ꯃꯃꯥꯒꯤ ꯑꯃꯟꯕ ꯅꯤꯡꯉꯣꯜ ꯀꯥꯗꯨꯗ ꯂꯣꯡꯅ ꯍꯤꯞꯇꯨꯅ ꯆꯨꯔꯤꯕ ꯀꯨꯝꯒꯤ ꯅꯣꯡꯀꯣꯜ ꯑꯗꯨ ꯇꯥꯔꯤ꯫ ꯋꯥꯈꯜꯅ ꯃꯥꯒꯤ ꯀꯣꯛ ꯃꯆꯥꯗꯨꯗ ꯅꯨꯡꯁꯤꯠ ꯃꯄꯩꯒꯨꯝ ꯎꯔꯨ ꯎꯔꯨ ꯎꯪꯉꯤ꯫ ꯊꯥꯡꯖꯤꯡ ꯂꯥꯏꯀꯣꯟꯗ ꯃꯃꯤꯠꯇ ꯎꯈꯤꯕꯁꯤꯡꯗꯨ ꯀꯔꯤꯅꯣ ꯍꯥꯏꯗꯨꯅ ꯇꯔꯦꯠ ꯇꯔꯥ ꯊꯣꯛꯅ ꯈꯜꯂꯤ꯫ ꯀꯔꯤꯅꯣ ꯍꯟꯗꯛ ꯃꯔꯛ ꯃꯤꯠꯁꯤꯗ ꯂꯥꯏ ꯇꯤꯟꯗ ꯎꯗꯨꯅꯇ ꯂꯩꯔꯤꯕꯁꯦ? ꯑꯩꯕꯨ ꯃꯥꯏꯕꯤꯒ ꯆꯪꯗꯣꯔꯕ ꯖꯥꯠꯂꯥ? ꯀꯤꯕꯨ ꯀꯤꯔꯦꯗ ꯑꯩꯗꯤ꯫ ꯏꯁꯥꯅ ꯏꯁꯥꯕꯨ ꯃꯤꯄꯥꯏꯕ ꯐꯥꯎꯏ꯫ ꯑꯩꯒꯤ ꯋꯥꯈꯜꯅ ꯑꯩꯒꯤ ꯌꯦꯛꯅꯕ ꯑꯣꯏꯍꯜꯂꯤ꯫ ꯊꯥꯖꯁꯤ ꯀꯗꯥꯏ, ꯊꯥꯖꯔꯣꯏꯁꯤ ꯀꯗꯥꯏ? ꯃꯤꯠꯅ ꯎꯕ ꯈꯨꯗꯤꯡ ꯑꯆꯨꯝꯕꯅꯤ ꯍꯥꯏꯅ ꯂꯧꯒꯗ꯭ꯔꯥ? ꯑꯁꯨꯝꯅ ꯋꯥꯈꯜ ꯈꯜꯂꯤꯉꯩ, ꯑꯉꯥꯡ ꯅꯋꯥꯅ ꯄꯣꯛꯄꯗ ꯉꯥꯏꯔꯤꯉꯩꯒꯤ ꯇꯥꯏꯕꯪ ꯃꯪꯐꯥꯎꯅꯔꯛꯄꯗ ꯀꯞꯄ ꯃꯤꯀꯞ ꯃꯤꯔꯥꯎꯈꯣꯜꯗꯨ ꯇꯥꯔꯛꯏ ꯊꯝꯕꯥꯜ꯫ ꯄꯨꯛꯅꯤꯡ ꯅꯨꯡꯁꯤꯅ ꯊꯃꯣꯏ ꯁꯣꯛꯅ ꯀꯞꯄ ꯇꯦꯡꯊꯥꯈꯣꯜꯅꯤ ꯇꯥꯔꯤꯕ꯫ ꯊꯝꯕꯥꯜꯅ, "ꯅꯣꯡꯒ ꯆꯨꯔꯦ, ꯅꯨꯃꯤꯗꯥꯡꯁꯨ ꯑꯣꯏꯔꯦ꯫ ꯅꯤꯡꯉꯥꯏ ꯇꯧꯔꯦꯍꯦ ꯑꯉꯥꯡꯁꯦ꯫ ꯀꯞꯄꯤꯕꯁꯤ ꯅꯨꯡꯉꯥꯏꯈꯤꯗ꯭ꯔꯦꯗ꯫" ꯊꯝꯕꯥꯜ ꯑꯗꯨꯃꯛ ꯋꯥꯍꯩꯁꯤꯡꯁꯤ ꯍꯥꯏꯔꯝꯂꯒ ꯅꯣꯡꯒ ꯆꯨꯔꯦ, ꯏꯪꯒ ꯏꯪꯂꯦ꯫ ꯊꯝꯕꯥꯜ ꯃꯁꯥꯗꯨ ꯋꯥꯕꯅ ꯄꯣꯞ ꯇꯥꯅ ꯇꯨꯝꯂꯦ꯫ ꯑꯃꯔꯣꯝꯗꯅ ꯑꯍꯤꯡ ꯑꯃꯗ ꯆꯦꯟꯁꯤꯜꯂꯛꯄ ꯃꯄꯥꯡ ꯀꯥꯏꯅꯔꯕ ꯁꯣꯏꯔꯦꯟ ꯑꯄꯨꯝꯕꯗꯨ ꯏꯅ ꯀꯨꯞꯄ ꯌꯨꯝꯗꯨꯒꯤ ꯃꯊꯛꯇ ꯅꯣꯡꯅ ꯄꯨꯝꯆꯣꯠ ꯆꯣꯠ ꯑꯉꯥꯡ ꯑꯗꯨ ꯀꯞꯇꯨꯅ ꯂꯩ꯫ ꯊꯧ ꯂꯩꯇ ꯊꯧ ꯊꯤꯕ, ꯃꯁꯛ ꯂꯣꯠꯄ, ꯐꯤꯉꯥꯡ ꯁꯦꯠꯄ ꯃꯥꯏꯕꯁꯤꯡꯗꯨ ꯂꯥꯛꯂꯒ ꯑꯃꯨꯛ ꯃꯥꯕꯨ ꯐꯥꯕ ꯀꯥꯏꯍꯧꯕ ꯂꯥꯛꯀꯗ꯭ꯔꯥ ꯈꯟꯕꯒꯤ ꯃꯥꯍꯟꯐꯝꯗ ꯍꯟꯖꯤꯟꯕ ꯉꯝꯗꯅ ꯇꯥꯏꯕꯪ ꯃꯤꯒꯤ ꯃꯣꯡꯕ ꯃꯔꯥꯟꯌꯥꯏꯒꯤ ꯁꯥꯏꯖꯤꯟ ꯁꯌꯥꯗ ꯆꯪꯖꯐꯝ ꯂꯧꯔꯤ꯫ ꯃꯃꯤꯠ ꯑꯅꯤꯗꯨ ꯍꯧꯗꯣꯡꯒꯤ ꯉꯧꯔꯣꯛ ꯉꯧꯕ ꯃꯤꯇꯥꯟꯅꯕꯗꯧꯅ ꯉꯣꯔꯣꯡ ꯉꯣꯔꯣꯡ ꯄꯥꯡꯗꯨꯅ ꯑꯃꯝꯕꯗꯨꯗ ꯀꯣꯏꯌꯦꯡ ꯌꯦꯡꯉꯤ꯫ ꯁꯥꯏꯖꯤꯟꯗꯨꯗ ꯃꯈꯣꯡ ꯌꯥꯟꯊꯔꯒ ꯁꯨꯠ ꯁꯨꯠ ꯀꯞꯂꯤ꯫ ꯐꯨꯏꯅ ꯆꯨꯕ ꯀꯨꯝꯒꯤ ꯅꯣꯡ ꯃꯔꯛꯇ ꯃꯄꯥꯡ ꯀꯥꯏꯅꯔꯕ ꯆꯦꯛꯂꯥꯒꯨꯝ ꯍꯤꯛꯅ ꯍꯤꯛꯅ ꯀꯞꯂꯤ꯫ ꯃꯈꯨꯠꯇꯨ ꯇꯤꯡꯊꯣꯛꯂꯒ ꯑꯃꯨꯛ ꯅꯣꯡꯂꯤꯛꯁꯤꯡꯗꯨꯒ ꯁꯥꯟꯅꯩ꯫ ꯑꯍꯤꯡꯕ ꯑꯁꯤꯕ ꯑꯅꯤꯒꯤ ꯂꯪꯗꯥꯏꯗ ꯑꯁꯤꯕꯅ ꯊꯋꯥꯏ ꯃꯨꯟꯗꯨꯅ ꯄꯨꯈ꯭ꯔꯕ ꯀꯁꯥ ꯁꯣꯏꯔꯦꯟ ꯑꯄꯨꯝꯕꯅ ꯍꯤꯛꯅ ꯍꯤꯛꯅ ꯀꯞꯂꯤ꯫ ꯑꯌꯨꯛ ꯅꯨꯡꯊꯤꯜ ꯇꯥꯏꯑꯣꯟꯅꯕꯤ ꯅꯨꯃꯤꯗꯥꯡꯗꯨꯗ ꯇꯨꯝꯊꯕ ꯌꯥꯗꯅ ꯐꯝꯁꯦꯟꯅꯗꯨꯅ ꯂꯩꯕꯤ ꯀꯨꯝ ꯂꯩꯅꯥꯅ ꯅꯝꯕꯣ ꯄꯣꯔꯕꯤ ꯊꯝꯕꯥꯜꯒꯤ ꯃꯕꯣꯛ ꯂꯥꯏꯁꯪꯗꯤ ꯃꯃꯤꯠ ꯑꯅꯤꯗꯨ ꯆꯐꯨ ꯑꯃꯨꯛ ꯂꯥꯎꯅ ꯄꯥꯡꯂꯤ ꯄꯥꯡꯂꯤ ꯌꯨꯝꯒꯤ ꯁꯥꯏꯖꯤꯟ ꯃꯊꯛꯇ ꯑꯉꯥꯡ ꯅꯋꯥꯅ ꯀꯞꯂꯤꯕꯗꯨ ꯃꯅꯥꯅ ꯇꯥꯏ꯫ ꯃꯈꯣꯜꯗꯨ ꯇꯥꯕꯗ ꯃꯥꯗꯤ ꯏꯔꯥꯏ ꯂꯥꯏꯅ ꯈꯪꯏ, ꯌꯨꯝꯒꯤ ꯁꯥꯏꯖꯤꯟ ꯃꯊꯛꯇ ꯐꯝꯂꯒ ꯀꯞꯂꯤꯕ ꯑꯉꯥꯡꯗꯨ ꯏꯆꯝ ꯆꯝꯕ ꯑꯉꯥꯡ ꯅꯠꯇꯦ, ꯌꯨꯝꯁꯤꯗ ꯁꯣꯏꯔꯦꯟ ꯆꯪꯂꯦ꯫ ꯂꯩꯁꯥꯡꯅ ꯀꯨꯝ ꯂꯩꯅꯥ ꯅꯥꯗꯨꯅ ꯇꯧꯔꯦꯡ ꯇꯧꯔꯥꯡ ꯊꯛꯇ ꯑꯣꯟꯅ ꯋꯥꯅ ꯃꯗꯣꯝ ꯈꯥꯡꯕꯗꯨ ꯃꯁꯥꯅ ꯁꯤꯟꯖꯕ ꯊꯧꯁꯤꯟꯗꯒꯤꯅꯤ꯫ ꯃꯤꯌꯥꯏ ꯆꯜꯂꯛꯄ ꯃꯇꯝꯗ ꯃꯥꯒꯤ ꯅꯤꯡꯖꯕ ꯊꯨꯡꯅꯕ, ꯄꯨꯟꯁꯤ ꯁꯥꯡꯗꯣꯛꯅꯕ ꯍꯣꯠꯅꯕꯗ ꯃꯤꯒꯤ ꯊꯋꯥꯏ ꯃꯤꯔꯦꯜ ꯆꯤꯡꯕ ꯍꯧꯔꯛꯈꯤ꯫ ꯑꯗꯨꯅ ꯃꯁꯥꯒꯤ ꯍꯤꯡꯅꯕ ꯄꯨꯟꯁꯤ ꯆꯩꯁꯤꯡꯗꯒꯤ ꯍꯦꯟꯗꯣꯛꯅ ꯍꯤꯡꯂꯕꯅꯤ꯫ ꯇꯥꯏꯕꯪ ꯍꯛꯆꯥꯡꯅ ꯁꯥꯡꯗꯣꯔꯛꯂꯕꯁꯨ ꯃꯤꯒꯤ ꯃꯤꯔꯦꯜ ꯆꯤꯡꯂꯨꯕꯗꯨꯅ ꯃꯥꯒꯤ ꯄꯨꯟꯁꯤꯅ ꯑꯁꯨꯝ ꯑꯁꯨꯝ ꯁꯥꯡꯗꯣꯔꯛꯂꯤ, ꯅꯣꯡꯃ ꯅꯣꯡꯃꯒꯤ ꯇꯞꯅ ꯇꯞꯅ꯫ ꯑꯗꯨꯕꯨ ꯃꯁꯥꯒꯤ ꯑꯅꯥꯕ ꯑꯣꯏꯅ ꯀꯨꯝꯂꯩꯅ ꯁꯥꯒꯣꯟꯅꯗꯨꯅ ꯂꯩ꯫ ꯉꯁꯤꯒꯤ ꯅꯨꯃꯤꯗꯥꯡꯁꯤꯗ ꯃꯌꯥꯝ ꯇꯨꯝꯅꯔꯤꯉꯩ ꯃꯥꯒꯤ ꯑꯅꯥꯕꯁꯤ ꯐꯅꯕ ꯊꯕꯛ ꯇꯧꯒꯦ ꯈꯜꯂꯤ꯫ ꯂꯩꯁꯥꯡꯅ, "ꯑꯩ ꯇꯨꯃꯤꯟꯅ ꯂꯩꯕ ꯌꯥꯗꯦ꯫ ꯑꯣꯏꯔꯤꯕ ꯐꯤꯕꯝꯁꯤꯗ, ꯉꯁꯤꯒꯤ ꯅꯣꯡꯖꯨ ꯑꯍꯤꯡꯁꯤꯗ ꯑꯩꯒꯤ ꯈꯨꯗꯣꯡꯆꯥꯕ ꯂꯧꯍꯧꯗꯕ ꯌꯥꯗꯕꯅꯤ ꯇꯧꯔꯤꯁꯦ꯫ ꯀꯅꯥꯒꯤ ꯑꯉꯥꯡꯅꯣ ꯑꯃꯨꯛ ꯍꯥꯏꯖꯤꯜꯂꯛꯂꯤꯕꯁꯤꯅ? ꯑꯣꯏꯅꯤꯡꯕ ꯑꯣꯏꯖꯁꯅꯨ, ꯑꯩꯒꯤ ꯑꯣꯏꯔꯤꯕ ꯐꯤꯕꯝꯁꯤꯗ ꯃꯇꯦꯡ ꯏꯇꯦꯡ ꯑꯣꯏꯅꯒꯅꯤ꯫ ꯇꯧꯕꯇꯕꯨ ꯂꯥꯏꯔꯣꯏ ꯇꯝꯗ꯭ꯔꯤꯉꯩ ꯑꯩꯒꯤ ꯅꯤꯡꯖꯕꯗꯤ ꯊꯨꯡꯗꯕ ꯌꯥꯗꯦ꯫ ꯃꯐꯝꯁꯤꯗ ꯑꯩꯅ ꯑꯩꯒꯤ ꯏꯁꯨ ꯅꯨꯄꯤ ꯊꯝꯕꯥꯜ ꯀꯧꯔꯤꯕꯁꯦ ꯂꯦꯝꯅ ꯀꯧꯕ ꯅꯠꯇꯦ꯫ ꯊꯝꯕꯥꯜ ꯏꯆꯝ ꯆꯝꯕ ꯅꯃꯨ ꯇꯥꯏꯕꯪ ꯅꯠꯇꯦ꯫ ꯃꯥꯒꯤ ꯃꯄꯥꯜꯗꯒꯤ ꯑꯩꯒꯤ ꯄꯨꯟꯁꯤ ꯊꯝꯕꯥꯜ ꯂꯩꯔꯤꯉꯩ ꯑꯩꯅ ꯀꯔꯤꯒꯤ ꯑꯁꯤꯕꯒꯤ ꯃꯔꯨꯞ ꯑꯣꯏꯒꯅꯤ? ꯊꯝꯕꯥꯜꯅ ꯆꯍꯤ 26 ꯃꯄꯨꯡ ꯐꯥꯗ꯭ꯔꯤ ꯐꯥꯎꯗꯤ ꯃꯉꯣꯟꯗꯒꯤ ꯍꯤꯌꯥꯏ ꯆꯤꯡꯕ ꯌꯥꯏ, ꯁꯤꯗ ꯌꯥꯏ, ꯅꯥꯗ ꯌꯥꯏ, ꯂꯧꯕ ꯌꯥꯏ꯫ ꯉꯁꯤꯁꯨ ꯀꯥꯎꯗ꯭ꯔꯤ ꯍꯧꯈ꯭ꯔꯕ ꯄꯨꯟꯁꯤꯒꯤ ꯊꯧꯗꯣꯛꯁꯤꯡ ꯃꯥꯡꯂꯝꯆꯠꯇ ꯇꯧꯈꯤꯕ꯫" ꯊꯝꯕꯥꯜꯒꯤ ꯍꯧꯈ꯭ꯔꯕ ꯊꯧꯗꯣꯛꯁꯤꯡ ꯃꯤꯠꯃꯥꯡꯗ ꯆꯣꯡꯊꯣꯔꯛꯂꯤ꯫ ꯊꯝꯕꯥꯜꯅ ꯄꯤꯛꯂꯤꯉꯩ ꯅꯣꯡꯃꯒꯤ ꯅꯨꯃꯤꯠ ꯑꯃꯗ ꯃꯄꯥꯝ ꯂꯝꯗꯝꯗ ꯅꯨꯡꯁꯤꯇꯣꯝꯕꯤꯅ ꯃꯆꯥꯕꯨ ꯄꯨꯗꯨꯅ ꯂꯥꯛꯏ꯫ ꯃꯇꯝꯗꯨ ꯀꯥꯂꯦꯟ ꯍꯥꯏꯕ ꯊꯥꯗꯨꯅꯤ, ꯊꯥꯡꯖꯤꯡ ꯍꯔꯥꯎꯕ ꯃꯇꯝꯅꯤ꯫ ꯃꯃꯥ ꯃꯆꯥ ꯑꯃꯗꯤ ꯊꯝꯕꯥꯜꯒ ꯂꯣꯏꯅꯗꯨꯅ ꯊꯥꯡꯖꯤꯡ ꯂꯥꯏꯀꯣꯜꯗ ꯂꯥꯏ ꯈꯣꯏꯔꯝꯕ ꯈꯣꯡꯗꯣꯏꯔꯛꯏ꯫